ꯃꯌꯥꯝꯕꯨ ꯇꯣꯟꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯆꯥꯎꯔꯕ ꯂꯩꯕꯥꯛ ꯑꯃꯒꯤ ꯃꯅꯨꯡꯗ ꯑꯆꯧꯕ ꯆꯤꯡꯅꯨꯡ ꯀꯌꯥ ꯑꯃ ꯂꯩꯔꯝꯃꯤ꯫ ꯆꯤꯡꯅꯨꯡ ꯑꯁꯤꯒꯤ ꯃꯔꯛꯇ ꯁꯒꯣꯜ ꯉꯥꯛꯇ ꯂꯩꯕ ꯃꯐꯝ ꯑꯃꯁꯨ ꯂꯩꯔꯝꯃꯤ꯫ ꯍꯥꯏꯔꯤꯕ ꯃꯐꯝ ꯑꯁꯤꯗ ꯁꯒꯣꯜ ꯃꯌꯥꯝꯒꯤ ꯃꯀꯣꯜꯅꯤ꯫ ꯅꯨꯃꯤꯠꯅ ꯂꯩꯔꯤꯉꯩ ꯃꯇꯝꯗ ꯃꯆꯤꯟꯖꯥꯛ ꯆꯥꯕ ꯆꯠꯂꯨꯔꯒ ꯃꯝꯁꯤꯜꯂꯛꯄ ꯃꯇꯝꯗꯅ ꯍꯥꯏꯔꯤꯕ ꯃꯐꯝ ꯑꯁꯤꯗ ꯂꯣꯏꯅ ꯍꯟꯖꯤꯟꯅꯔꯛꯇꯨꯅ ꯂꯩꯔꯝꯃꯤ꯫ ꯁꯒꯣꯜ ꯃꯌꯥꯝ ꯑꯁꯤꯒꯤ ꯃꯅꯨꯡꯗ ꯁꯒꯣꯜ ꯃꯇꯩ ꯃꯅꯥꯎ ꯑꯅꯤꯈꯛꯁꯨ ꯂꯩꯔꯝꯃꯤ꯫ ꯁꯒꯣꯜ ꯂꯥꯕꯅ ꯑꯉꯧꯕ ꯃꯆꯨ ꯑꯣꯏꯔꯝꯃꯤ, ꯑꯗꯨꯒ ꯑꯃꯣꯝꯅ ꯑꯉꯥꯡꯕ ꯃꯆꯨ ꯑꯣꯏꯔꯝꯃꯤ꯫ ꯁꯒꯣꯜ ꯑꯃꯣꯝꯅ ꯃꯥꯒꯤ ꯅꯨꯄꯥ ꯁꯒꯣꯜ ꯂꯥꯕꯗ ꯌꯦꯡꯗꯨꯅ ꯑꯁꯨꯝꯅ ꯍꯥꯏ, "ꯍꯣ ꯇꯥꯕꯤꯔꯤꯕ꯭ꯔꯣ? ꯉꯁꯤꯒꯤ ꯅꯨꯃꯤꯠ ꯑꯁꯤꯕꯨ ꯑꯩꯈꯣꯏ ꯑꯅꯤꯕꯨ ꯃꯐꯝ ꯀꯗꯣꯝꯗ ꯁꯖꯤꯛ ꯆꯥꯕ ꯆꯠꯁꯦ ꯍꯥꯏꯔꯤꯕꯅꯣ?" "ꯑꯩꯁꯨ ꯀꯔꯝꯕ ꯃꯐꯝꯗ ꯁꯖꯤꯛ ꯆꯥꯕ ꯆꯠꯁꯤꯒꯦ ꯍꯥꯏꯅ ꯉꯁꯥꯏꯗꯒꯤ ꯈꯜꯂꯒ ꯂꯩꯔꯤꯕꯅꯤ꯫ ꯐꯔꯦ ꯅꯨꯄꯤ, ꯆꯤꯡ ꯑꯁꯤꯒꯤ ꯃꯈꯥ ꯊꯪꯕ ꯑꯁꯣꯝꯗ ꯈꯔ ꯆꯪꯁꯤꯜꯂꯒ ꯂꯩꯕ ꯅꯥꯄꯤ ꯑꯋꯥꯡꯕ ꯌꯥꯝꯅ ꯍꯧꯕꯗꯣ ꯃꯗꯨꯗ ꯑꯣꯏꯅ ꯆꯠꯂꯁꯤ." "ꯑꯦ, ꯍꯥꯏꯕꯤꯔꯤꯕꯗꯨꯕꯨ ꯄꯥꯠꯀ ꯇꯥꯏꯅꯅ ꯂꯩꯕ ꯃꯐꯝ ꯑꯗꯨꯕꯨꯔꯣ?" "ꯍꯣꯏ ꯍꯣꯏ, ꯄꯥꯠꯀ ꯇꯥꯏꯅꯔꯒ ꯂꯩꯕ ꯃꯐꯝ ꯑꯗꯨꯗ ꯑꯣꯏꯅ ꯆꯠꯂꯁꯤ." "ꯅꯨꯄꯥ, ꯃꯗꯨꯒꯤ ꯃꯐꯝ ꯑꯗꯨꯗ ꯆꯪꯗꯨꯅ ꯁꯖꯤꯛ ꯆꯥꯕ ꯅꯪꯕꯨ ꯅꯨꯡꯉꯥꯏꯒꯗ꯭ꯔꯅꯦ?" "ꯑꯦ, ꯀꯔꯤ ꯇꯧꯏ ꯍꯥꯏꯕꯒꯦ? ꯑꯩꯈꯣꯏꯒꯤꯗꯤ ꯅꯥꯄꯤ ꯑꯍꯥꯎꯕ ꯆꯥꯕ ꯐꯪꯂꯒ ꯂꯣꯏꯔꯦ." "ꯅꯥꯄꯤꯕꯨꯗꯤ ꯑꯍꯥꯎꯕ ꯆꯥꯕ ꯍꯥꯏꯕꯕꯨ, ꯑꯗꯨꯗ ꯃꯐꯝ ꯑꯗꯣꯝꯗꯗꯤ ꯂꯩꯔꯤꯕ ꯁꯒꯣꯜꯁꯤꯡ ꯑꯁꯤꯅ ꯑꯃꯠꯇꯅꯁꯨ ꯆꯪꯅꯗꯦꯗꯣ꯫ ꯑꯗꯨ ꯏꯁꯥꯁꯦ ꯈꯧꯇꯛ ꯆꯥꯕꯒꯤ ꯋꯥꯅꯤ." "ꯍꯣꯏꯅꯦ, ꯃꯐꯝ ꯑꯁꯤꯗ ꯂꯩꯔꯤꯕ ꯁꯒꯣꯜꯁꯤꯡ ꯑꯁꯤꯅ ꯃꯐꯝ ꯑꯗꯨꯗ ꯆꯪꯅꯗꯦ ꯍꯥꯏꯕꯁꯦ ꯑꯩꯁꯨ ꯈꯪꯉꯤꯅꯤ꯫ ꯅꯨꯄꯤ, ꯃꯈꯣꯏ ꯀꯅꯥꯝꯇꯅ ꯆꯪꯅꯗ꯭ꯔꯕꯅꯤꯅ ꯍꯥꯏꯔꯤꯕ ꯃꯐꯝ ꯑꯗꯨꯗ ꯁꯖꯤꯛ ꯑꯍꯥꯎꯕ ꯃꯌꯥꯝ ꯑꯃ ꯍꯧꯗꯨꯅ ꯂꯩꯔꯝꯂꯅꯤ꯫ ꯃꯗꯨꯁꯤꯡ ꯑꯁꯤꯕꯨ ꯑꯩꯈꯣꯏ ꯑꯅꯤꯅ ꯏꯄꯨꯛ ꯄꯦꯟꯅ ꯆꯥꯕ ꯌꯥꯔꯅꯤ." "ꯐꯔꯦꯁꯦ, ꯑꯁꯨꯝꯅ ꯋꯥ ꯉꯥꯡꯅꯗꯨꯅ ꯂꯩꯕꯒꯤ ꯃꯇꯝ ꯅꯠꯇ꯭ꯔꯦ꯫ ꯁꯠ ꯆꯠꯂꯒ ꯆꯥꯐꯝ ꯊꯣꯛꯄ ꯈꯔ ꯆꯥꯔꯨꯔꯁꯤ." "ꯍꯣꯏ ꯍꯣꯏ, ꯆꯠꯂꯁꯤ." ꯑꯁꯨꯝꯅ ꯍꯥꯏꯅꯗꯨꯅ ꯁꯒꯣꯜ ꯃꯇꯩ ꯃꯅꯥꯎ ꯑꯅꯤꯗꯨ ꯃꯐꯝ ꯑꯗꯨꯗꯒꯤ ꯊꯣꯛꯄ ꯍꯧꯔꯝꯃꯤ꯫ ꯇꯟꯖꯥ ꯑꯗꯨꯗ ꯁꯒꯣꯜ ꯅꯨꯄꯤ ꯑꯃꯈꯛꯅ ꯆꯪꯁꯤꯜꯂꯛꯇꯨꯅ ꯑꯁꯨꯝꯅ ꯍꯥꯏꯔꯝꯃꯤ, "ꯍꯣ ꯏꯇꯥ ꯁꯒꯣꯜ, ꯍꯣ ꯏꯇꯥ ꯁꯒꯣꯜ, ꯑꯃꯨꯛꯇ ꯉꯥꯏꯈꯨꯑꯣ." "ꯍꯣ ꯏꯇꯥ, ꯑꯩꯕꯨꯔꯣ ꯀꯧꯔꯤꯕꯗꯨꯕꯣ?" "ꯍꯣꯏ ꯍꯣꯏ, ꯅꯪꯕꯨꯅꯤ, ꯃꯥꯅꯤ, ꯅꯪꯕꯨꯅꯤ ꯀꯧꯔꯤꯕꯁꯦ, ꯑꯃꯨꯛꯇ ꯉꯥꯏꯈꯣꯕꯥ." "ꯏꯇꯥ, ꯀꯔꯤ ꯂꯩꯔꯕꯒꯦ? ꯀꯔꯤ ꯍꯥꯏꯒꯦ ꯍꯥꯏꯕꯅꯣ?" "ꯅꯈꯣꯏ ꯅꯇꯩ ꯅꯅꯥꯎ ꯑꯅꯤꯅ ꯆꯠꯂꯤꯕꯗꯨꯕꯨ ꯀꯔꯥꯏꯗꯅꯣ?" "ꯍꯣ ꯁꯖꯤꯛ ꯆꯥꯕ ꯆꯠꯂꯤꯅꯤꯗꯅ." "ꯁꯖꯤꯛ ꯆꯥꯕ? ꯏꯇꯥ, ꯅꯈꯣꯏ ꯑꯅꯤꯗꯤ ꯅꯕꯨꯛꯀ ꯌꯥꯝꯅ ꯐꯠꯇꯦꯅꯦ꯫ ꯁꯖꯤꯛ ꯆꯥꯕ ꯆꯠꯂꯒ ꯀꯔꯤꯒꯤꯅꯣ ꯑꯩꯈꯣꯏꯗꯒ ꯑꯃꯠꯇ ꯍꯥꯏꯔꯝꯗ꯭ꯔꯤꯕꯗꯤ?" "ꯑꯩꯗꯤ ꯀꯥꯎꯕꯨ ꯀꯥꯎꯔꯨꯔꯦ꯫ ꯂꯥꯛꯑꯣ ꯑꯗꯨꯗꯤ ꯑꯩꯈꯣꯏꯒ ꯄꯨꯟꯅ ꯆꯠꯃꯤꯟꯅꯈ꯭ꯔꯁꯤ." "ꯅꯈꯣꯏꯅ ꯁꯖꯤꯛ ꯆꯥꯕ ꯆꯠꯀꯗꯧꯔꯤꯕꯁꯤꯕꯨ ꯃꯐꯝ ꯀꯔꯥꯏꯗꯅꯣ?" "ꯇꯨ, ꯑꯁꯣꯝꯒꯤ ꯃꯈꯥ ꯊꯪꯕ ꯑꯁꯣꯝꯗ ꯂꯩꯕ ꯄꯥꯠꯀ ꯇꯥꯏꯅꯕ ꯃꯐꯝꯗꯣ, ꯃꯗꯨꯗ ꯁꯖꯤꯛ ꯑꯍꯥꯎꯕ ꯌꯥꯝꯅ ꯍꯧꯕꯅꯤ, ꯑꯗꯨꯗꯅꯤ ꯆꯠꯀꯗꯣꯏꯁꯦ꯫ ꯅꯪꯕꯨ ꯁꯖꯤꯛ ꯑꯍꯥꯎꯕ ꯆꯥꯅꯤꯡꯗ꯭ꯔꯣ?" "ꯑꯁꯣꯝꯒꯤ ꯄꯥꯠ ꯑꯁꯣꯝꯗ ꯍꯥꯏꯕ? ꯑꯩꯗꯤ ꯃꯐꯝ ꯑꯗꯣꯝꯗꯗꯤ ꯆꯠꯄ ꯇꯜꯂꯤꯕꯣ꯫ ꯑꯩ ꯆꯠꯆꯔꯔꯣꯏ, ꯅꯈꯣꯏ ꯑꯅꯤ ꯑꯗꯨꯝ ꯆꯠꯆꯔꯨꯔꯣ." "ꯑꯦ, ꯀꯔꯤꯒꯤꯅꯣ ꯆꯠꯂꯣꯏ ꯍꯥꯏꯅ ꯍꯥꯏꯔꯤꯕꯁꯤꯕꯣ ꯏꯇꯥ? ꯀꯔꯤ ꯃꯔꯝꯒꯤꯅꯣ?" "ꯍꯩꯃꯥ, ꯅꯈꯣꯏ ꯑꯅꯤꯕꯨ ꯄꯥꯎꯒ ꯑꯃꯠꯇ ꯇꯥꯗꯕ꯭ꯔꯣ? ꯀꯔꯤ ꯄꯥꯎꯅꯣ ꯍꯥꯏꯔꯤꯕꯁꯤꯕꯣ ꯏꯇꯥ? ꯁꯦ, ꯑꯩꯉꯣꯟꯗ ꯑꯃꯨꯛꯇ ꯍꯥꯏꯌꯨ, ꯀꯔꯤ ꯄꯥꯎꯅꯣꯕ?" "ꯃꯐꯝ ꯑꯗꯣꯝꯗꯗꯤ ꯁꯥ ꯀꯩꯒ ꯌꯥꯝꯅ ꯂꯩ ꯍꯥꯏꯅꯕꯅꯤꯀꯣ." "ꯍꯩꯃꯥ, ꯑꯗꯨꯒꯤ ꯑꯣꯏꯔꯦ? ꯑꯩꯗꯤ ꯑꯇꯩ ꯃꯔꯝ ꯀꯔꯤꯒ ꯑꯣꯏꯔꯕꯣꯏ ꯅꯤꯡꯉꯨꯔꯦ꯫ ꯁꯥ ꯀꯩ ꯂꯩꯕꯒꯤ ꯑꯣꯏꯔꯦ꯫ ꯍꯣ ꯏꯕꯦꯝꯃ, ꯃꯈꯣꯏꯁꯨ ꯆꯤꯡꯅꯨꯡ ꯑꯁꯤꯗ ꯂꯩꯔꯤꯕꯅꯤ꯫ ꯃꯈꯣꯏꯁꯨ ꯅꯥꯄꯤ ꯁꯤꯡꯅꯥꯡ ꯆꯥꯗꯨꯅ ꯍꯤꯡꯂꯤꯕꯅꯤ꯫ ꯅꯪꯅ ꯈꯪꯗ꯭ꯔꯗꯨꯅ ꯇꯧꯔꯤꯕꯅꯤ꯫ ꯃꯈꯣꯏꯒꯤ ꯀꯩꯒ ꯍꯥꯏꯕ, ꯅꯣꯡꯁꯥꯒ ꯍꯥꯏꯕꯀꯗꯣ ꯌꯥꯝꯅ ꯁꯥꯊꯤ ꯍꯥꯏꯅꯩ꯫ ꯎꯃꯪ ꯑꯁꯤꯗ ꯂꯩꯔꯤꯕ ꯁꯥꯁꯤꯡ ꯑꯁꯤꯕꯨ ꯃꯈꯣꯏꯅ ꯍꯦꯛ ꯎꯈ꯭ꯔꯕꯗꯤ ꯀꯣꯏꯇꯥꯟ ꯇꯥꯟꯅꯗꯨꯅ ꯍꯥꯠꯂꯤ ꯍꯥꯏ, ꯑꯗꯨꯒ ꯃꯆꯤꯟꯖꯥꯛ ꯑꯣꯏꯅ ꯆꯥꯊꯣꯛꯏ." "ꯍꯦꯔꯥ, ꯅꯪꯁꯨ ꯄꯪꯍꯥꯏꯇꯦꯛ ꯍꯥꯏꯖꯤꯜꯂꯦ꯫ ꯅꯪꯁꯨ ꯑꯃꯨꯛꯇ ꯈꯜꯂꯨꯅꯦ, ꯁꯒꯣꯜ ꯑꯩꯈꯣꯏꯅ ꯆꯦꯟꯈꯤꯕꯗ ꯀꯩ ꯃꯈꯣꯏꯅ ꯇꯥꯟꯅꯕ ꯉꯝꯒꯗ꯭ꯔꯣ? ꯃꯗꯨꯃ ꯁꯨꯡꯑꯣꯏ ꯍꯦꯛ ꯑꯣꯏꯊꯣꯛꯑꯔꯣꯏꯗꯕ ꯋꯥꯐꯝꯅꯤ꯫ ꯑꯗꯨꯝꯅ ꯇꯧꯔꯝꯂꯒꯅ ꯀꯟꯅ ꯍꯦꯛꯇ ꯆꯦꯜꯂꯛꯂꯒ ꯂꯣꯏꯔꯦ." "ꯈꯪꯗꯦ,
ꯑꯩꯗꯤ ꯆꯠꯆꯔꯔꯣꯏ. ꯅꯈꯣꯏ ꯅꯇꯩ ꯅꯅꯥꯎ ꯑꯅꯤ ꯑꯗꯨꯝ ꯆꯠꯆꯔꯨꯔꯣ. ꯍꯣ ꯐꯔꯦ. ꯅꯪ ꯑꯗꯨ ꯌꯧꯅ ꯀꯤꯔꯕꯅꯤꯅ ꯑꯗꯨꯝ ꯂꯩꯖꯍꯧꯔꯣ. ꯑꯩꯈꯣꯏꯗꯤ ꯑꯍꯥꯎ ꯑꯍꯥꯎꯕ ꯁꯖꯤꯛ ꯃꯌꯥꯝ ꯑꯃ ꯆꯥꯔꯨꯈꯤꯒꯦ. ꯑꯁꯨꯝꯅ ꯍꯥꯏꯗꯨꯅ ꯁꯒꯣꯜ ꯃꯇꯩ ꯃꯅꯥꯎ ꯑꯅꯤꯗꯨ ꯃꯈꯥ ꯇꯥꯅ ꯑꯃꯨꯛ ꯆꯠꯂꯝꯃꯤ. ꯁꯒꯣꯜ ꯂꯥꯕꯅ ꯍꯥꯏ, ꯅꯨꯄꯤ, ꯅꯪ ꯀꯔꯤꯁꯨ ꯀꯤꯒꯅꯨꯗ. ꯑꯩ ꯌꯥꯎꯔꯤꯕꯁꯤꯗꯤ. ꯑꯩ ꯌꯥꯎꯔꯤꯉꯩ ꯀꯅꯥꯅꯁꯨ ꯂꯥꯛꯆ ꯈꯨꯗꯨꯝ ꯆꯟꯕ ꯉꯝꯂꯣꯏ. ꯑꯩꯁꯨ ꯀꯅꯥꯝꯇ ꯀꯤꯕꯤꯗꯦ. ꯅꯪ ꯑꯩ ꯂꯝꯖꯦꯟ ꯌꯥꯡꯕ ꯉꯥꯛꯇꯅꯤ. ꯀꯟꯅ ꯍꯦꯛꯇ ꯆꯦꯜꯂꯛꯂꯒ ꯂꯣꯏꯔꯦ. ꯂꯥꯛꯑꯣ, ꯃꯐꯝ ꯑꯗꯣ ꯌꯧꯅꯕ ꯊꯨꯅ ꯌꯥꯡꯅ ꯆꯠꯈ꯭ꯔꯁꯤ. ꯁꯒꯣꯜ ꯃꯇꯩ ꯃꯅꯥꯎ ꯑꯅꯤꯅ ꯑꯁꯨꯝ ꯂꯥꯛꯄꯅ ꯅꯥꯄꯤꯅ ꯋꯥꯡꯅ ꯋꯥꯡꯅ ꯃꯔꯥꯡ ꯀꯥꯏꯅ ꯍꯧꯔꯤꯕ ꯃꯐꯝ ꯑꯗꯨ ꯌꯧꯔꯛꯂꯝꯃꯤ. ꯃꯐꯝ ꯑꯗꯨꯕꯨ ꯌꯦꯡꯗꯨꯅ ꯁꯒꯣꯜ ꯑꯃꯣꯝꯅ ꯍꯥꯏꯔꯛꯏ, ꯅꯨꯄꯥ, ꯑꯃꯨꯛꯇ ꯌꯦꯡꯉꯨꯅꯤ. ꯍꯅꯧ ꯃꯇꯣꯟ ꯀꯥꯏꯁꯦ ꯅꯧ ꯅꯧ ꯂꯥꯎꯔꯗꯅ ꯆꯥꯕꯗ ꯑꯣꯟꯊꯣꯛꯅ ꯍꯥꯎꯔꯅꯤ ꯍꯥꯏꯋꯥꯅꯤ. ꯁꯤꯒꯨꯝꯕ ꯑꯍꯥꯎꯕꯁꯦ ꯀꯌꯥ ꯆꯥꯕ ꯐꯪꯕ ꯄꯣꯠ ꯅꯠꯇꯦ. ꯅꯨꯄꯤ, ꯉꯁꯤꯗꯤ ꯏꯕꯨꯛ ꯑꯁꯤ ꯀꯥꯏꯀꯤ ꯆꯥꯊꯣꯛꯁꯤ. ꯑꯩꯗꯤ ꯆꯥꯅꯤꯡꯕꯅ ꯌꯥꯗ꯭ꯔꯤꯕꯨ. ꯃꯁꯤꯒꯤ ꯍꯅꯧ ꯃꯇꯣꯟꯁꯦ ꯍꯦꯛꯇ ꯆꯥꯔꯒꯦ. ꯑꯁꯤ ꯍꯥꯏꯗꯨꯅ ꯃꯌꯥꯅ ꯅꯥꯄꯤ ꯃꯇꯣꯟ ꯑꯗꯨꯕꯨ ꯐꯠ ꯆꯤꯛꯏ ꯑꯗꯨꯒ ꯃꯌꯥꯅ ꯁꯥꯏ. ꯍꯥꯎꯈ꯭ꯔꯦꯗ ꯑꯣꯟꯊꯣꯛꯅꯁꯤꯗꯤ. ꯅꯨꯄꯥ, ꯅꯪꯁꯨ ꯑꯃꯨꯛꯇ ꯆꯥꯔꯒ ꯌꯦꯡꯉꯨꯅꯤ. ꯌꯥꯝꯅ ꯍꯥꯎꯕꯒꯤ ꯋꯥꯅꯤ. ꯍꯣꯏ ꯍꯣꯏ, ꯑꯩꯁꯨ ꯆꯥꯔꯒ ꯃꯍꯥꯎ ꯌꯦꯡꯒꯦ. ꯑꯁꯤ ꯍꯥꯏꯗꯨꯅ ꯃꯍꯥꯛꯁꯨ ꯅꯥꯄꯤ ꯑꯗꯨꯕꯨ ꯆꯥꯔꯝꯃꯤ. ꯌꯥꯝꯅ ꯍꯥꯎꯗꯨꯅ ꯂꯩꯔꯝꯂꯤ. ꯃꯍꯥꯛꯅ ꯍꯥꯏ, ꯌꯥꯝꯅ ꯍꯥꯎꯔꯤꯕ ꯃꯁꯤꯗꯤ. ꯅꯨꯄꯤ, ꯅꯪꯅ ꯃꯁꯤꯗ ꯆꯥꯔꯣ. ꯑꯗꯨꯒ ꯑꯩꯅ ꯑꯁꯣꯝꯗ ꯍꯧꯔꯤꯕ ꯁꯤꯡ ꯑꯁꯤ ꯑꯣꯏꯅ ꯆꯥꯔꯨꯔꯒꯦ. ꯀꯩꯅꯣ ꯅꯨꯄꯥ, ꯅꯪꯅ ꯍꯥꯏꯔꯤꯕꯗꯨꯕꯣ ꯀꯔꯤꯅꯣ? ꯁꯤꯗ ꯑꯩꯈꯣꯏ ꯑꯅꯤ ꯄꯨꯟꯅ ꯆꯥꯃꯤꯟꯅꯁꯤ. ꯑꯩꯈꯣꯏ ꯑꯅꯤ ꯄꯨꯟꯅ ꯆꯥꯊꯣꯛꯂꯕꯗꯤ ꯂꯣꯏꯈꯤꯕꯅ ꯍꯥꯜꯂꯅꯤ. ꯑꯗꯨꯅ ꯅꯪꯅ ꯁꯤꯗ ꯆꯥꯔꯣ. ꯑꯩꯅ ꯑꯁꯤꯒꯤꯗ ꯆꯥꯔꯒꯦ. ꯑꯁꯨꯝꯅ ꯍꯥꯏꯔꯝꯗꯨꯅ ꯁꯒꯣꯜ ꯂꯥꯕꯗꯨ ꯃꯐꯝ ꯑꯗꯨꯗꯒꯤ ꯈꯔ ꯆꯠꯊꯣꯛꯂꯒ ꯍꯧꯕ ꯅꯥꯄꯤ ꯃꯔꯛ ꯑꯗꯨ ꯇꯝꯅ ꯆꯪꯁꯤꯜꯂꯝꯃꯤ. ꯅꯧ ꯃꯇꯣꯟꯁꯤꯡ ꯑꯗꯨꯕꯨ ꯊꯠꯊꯗꯨꯅ ꯆꯥꯔꯝꯃꯤ. ꯁꯒꯣꯜ ꯑꯃꯣꯝꯁꯨ ꯆꯥꯔꯝꯃꯤ. ꯁꯣꯝꯗꯅ ꯍꯥꯏꯔꯤꯕ ꯃꯐꯝ ꯑꯁꯤꯃꯛꯇꯗ ꯆꯤꯡꯃꯤ ꯃꯆꯥ ꯅꯨꯄꯥ ꯑꯅꯤꯈꯛ ꯂꯥꯛꯂꯝꯃꯤ. ꯃꯈꯨꯠꯇ ꯇꯥ ꯑꯁꯥꯡꯕ ꯑꯃꯁꯨ ꯄꯥꯏꯔꯤ. ꯅꯨꯄꯥ ꯑꯃꯅ ꯍꯥꯏꯔꯛꯏ, ꯑꯩꯅ ꯍꯥꯏꯕ ꯆꯨꯝꯕ ꯆꯨꯝꯗꯕ꯭ꯔꯥ ꯍꯥꯏꯕꯗꯣ ꯅꯪ ꯌꯦꯡꯉꯨ. ꯅꯪꯅ ꯍꯥꯏꯕ ꯋꯥꯗꯣ ꯑꯩꯗꯤꯅꯦ ꯁꯨꯡꯊꯥ ꯊꯥꯖꯗꯦ. ꯍꯣ, ꯊꯥꯖꯩ ꯊꯥꯖꯗꯦ ꯍꯥꯏꯕꯗꯣ ꯍꯧꯖꯤꯛꯇꯤ ꯈꯪꯂꯅꯤ. ꯃꯥꯡꯗ ꯂꯩꯔꯤꯕ ꯅꯥꯄꯤꯅ ꯋꯥꯡꯅ ꯋꯥꯡꯅ ꯍꯧꯕ ꯃꯐꯝ ꯑꯁꯤꯗꯅꯤ ꯉꯔꯥꯡꯒꯤ ꯅꯨꯃꯤꯠꯇ ꯂꯝꯑꯣꯛ ꯑꯆꯧꯕ ꯑꯃꯅ ꯂꯩꯔꯝꯈꯤꯕꯗꯣ. ꯑꯩ ꯏꯊꯟꯇ ꯑꯣꯏꯈꯤꯕꯗꯨꯗ ꯂꯝꯑꯣꯛ ꯑꯗꯨꯅ ꯅꯥꯟꯊꯣꯛꯇꯨꯅ ꯆꯦꯟꯈꯤꯕꯒꯤ ꯋꯥꯅꯤ. ꯁꯦ, ꯑꯩꯈꯣꯏꯗꯤꯅꯦ, ꯑꯩꯈꯣꯏꯒꯤ ꯃꯥꯡ ꯑꯁꯤꯗ ꯁꯥ ꯑꯃꯇꯪꯅ ꯇꯨꯕꯠ ꯐꯥꯎꯗꯨꯅ ꯆꯠꯈꯤꯕꯗ ꯐꯪꯗ꯭ꯔꯤ ꯐꯥꯎꯕ ꯇꯥꯟꯅꯗꯨꯅ ꯍꯦꯛꯇ ꯍꯥꯠꯄꯤꯅꯤ. ꯑꯗꯨꯒ ꯅꯪꯅ ꯁꯥꯕꯨ ꯅꯥꯟꯊꯣꯛꯍꯟꯈꯤ ꯀꯥꯏꯅ. ꯅꯪꯒꯤꯗꯣ ꯑꯩꯉꯣꯟꯗ ꯑꯣꯏꯗꯕ ꯉꯥꯡꯕ ꯁꯣꯏꯗꯅ ꯑꯣꯏꯔꯝꯒꯅꯤ. ꯅꯠꯇꯦ ꯏꯇꯥꯎ ꯅꯪꯕꯣ. ꯁꯦ, ꯑꯃꯨꯛꯇ ꯇꯞꯊꯈꯣ. ꯃꯐꯝ ꯑꯁꯤꯗ ꯉꯥꯏꯍꯥꯛ ꯂꯨꯝꯗꯨꯅ ꯑꯩꯈꯣꯏꯅꯤ ꯂꯩꯁꯤ. ꯃꯐꯝ ꯑꯁꯦ ꯃꯈꯣꯏꯒꯤ ꯃꯆꯤꯟꯖꯥꯛ ꯆꯥꯐꯝꯅꯤ. ꯅꯪꯕꯨ ꯎꯗ꯭ꯔꯣ ꯁꯖꯤꯛ ꯃꯌꯥꯝ ꯑꯃ ꯍꯧꯔꯤꯕꯁꯦ? ꯁꯥ ꯀꯅꯥꯝꯇꯅ ꯃꯐꯝ ꯑꯁꯤꯗ ꯃꯆꯤꯟꯖꯥꯛ ꯆꯥꯕ ꯆꯪꯗꯕꯒꯤꯅꯤ ꯅꯥꯄꯤ ꯃꯌꯥꯝ ꯑꯃ ꯍꯧꯔꯤꯕꯁꯦ. ꯈꯪꯂꯕ꯭ꯔꯥ? ꯐꯔꯦꯁꯦ, ꯌꯦꯡꯂꯒ ꯈꯪꯒꯅꯤ. ꯇꯨꯃꯤꯟꯅ ꯂꯩꯕꯤꯔꯣ ꯏꯇꯥꯎ. ꯑꯁꯨꯝꯅ ꯍꯥꯏꯅꯗꯨꯅ ꯃꯈꯣꯏ ꯑꯅꯤꯗꯨ ꯅꯥꯄꯤ ꯃꯔꯨꯝ ꯑꯗꯨꯗ ꯄꯥꯛꯊꯗꯨꯅ ꯂꯨꯝꯗꯨꯅ ꯂꯩꯔꯝꯃꯤ. ꯃꯈꯣꯏ ꯑꯅꯤꯅ ꯑꯁꯨꯝ ꯄꯥꯛꯊꯗꯨꯅ ꯑꯀꯣꯏꯕ ꯑꯗꯨꯗ ꯌꯦꯡꯂꯛꯄ ꯃꯇꯝꯗ ꯅꯥꯄꯤ ꯃꯔꯨꯝ ꯑꯃꯗ ꯁꯣꯔꯣꯠ ꯁꯣꯔꯣꯠ ꯂꯥꯎꯕꯒꯤ ꯃꯈꯣꯟ ꯑꯃ ꯇꯥꯔꯛꯂꯝꯃꯤ. ꯅꯨꯄꯥ ꯑꯃꯅ ꯇꯞꯅ ꯍꯥꯏ, ꯏꯇꯥꯎ, ꯑꯁꯣꯝꯗ ꯑꯃꯨꯛꯇ ꯌꯦꯡꯉꯨꯅꯤ. ꯅꯥꯄꯤꯁꯤ ꯂꯦꯡꯉꯤ. ꯍꯣꯏꯅꯦ, ꯅꯥꯄꯤ ꯂꯦꯡꯉꯤꯅꯦ. ꯃꯈꯣꯜꯁꯨ ꯇꯥꯏ. ꯑꯩꯅ ꯍꯥꯏꯗ꯭ꯔꯥ, ꯃꯐꯝ ꯑꯁꯤꯗ ꯂꯝꯑꯣꯛꯀ ꯌꯥꯝꯅ ꯂꯩꯕꯅꯤꯅ. ꯅꯪꯅ ꯍꯥꯏꯕ ꯆꯨꯝꯃꯤꯍꯦ. ꯑꯗꯨꯗꯤ ꯂꯝꯑꯣꯛ ꯑꯁꯦ ꯍꯥꯠꯅꯕ ꯁꯦꯝ ꯁꯥꯔꯁꯤꯅꯦ. ꯅꯪꯒꯤ ꯇꯥꯗꯣ ꯄꯥꯏꯈꯠꯂꯨ. ꯑꯗꯨꯒ ꯃꯄꯥ ꯆꯨꯝꯅ ꯂꯪꯉꯨ. ꯇꯥ ꯂꯪꯗꯨꯅ ꯍꯥꯠꯂꯨ. ꯇꯞꯅ ꯅꯪ ꯂꯩꯌꯨꯀꯣ. ꯑꯩ ꯇꯞꯅ ꯍꯧꯒꯠꯇꯨꯅ ꯅꯥꯄꯤ ꯃꯔꯛ ꯑꯁꯤꯗ ꯍꯦꯛꯇ ꯇꯥ ꯑꯁꯦ ꯂꯪꯁꯤꯟꯈꯤꯒꯦ. ꯃꯄꯥ ꯇꯝꯗꯨꯅ ꯃꯄꯥ ꯆꯨꯝꯅ ꯂꯪꯉꯨꯀꯣ. ꯑꯃꯨꯛ ꯅꯥꯟꯊꯣꯛꯈꯤꯅꯤ. ꯍꯦꯔꯥ ꯏꯇꯥꯎ, ꯑꯩꯁꯦ ꯑꯩꯈꯣꯏꯒꯤ ꯆꯤꯡꯒꯤ ꯈꯨꯜ ꯑꯗꯨꯗ ꯇꯥ ꯂꯪꯕꯗ ꯃꯈꯨꯠ ꯆꯨꯝꯕꯒꯤ ꯃꯃꯤꯡ ꯈ꯭ꯋꯥꯏꯗꯒꯤ ꯆꯠꯄ ꯅꯨꯄꯥꯅꯤ ꯀꯩꯗꯧꯔꯒꯦ? ꯑꯣꯏꯅꯤ ꯅꯪ. 5ꯔꯛ ꯂꯪꯕꯗ ꯁꯨꯡꯄꯥꯟ ꯄꯥꯟꯗꯕꯗꯣ. ꯍꯣ, ꯃꯗꯨꯗꯤ ꯑꯩꯅ ꯊꯑꯣꯏꯅ ꯄꯥꯜꯍꯜꯂꯣꯏꯒꯦ ꯍꯥꯏꯗꯨꯅ ꯄꯥꯜꯍꯟꯗ꯭ꯔꯤꯕ, ꯈꯪꯉꯕ? ꯍꯣꯏ, ꯌꯥꯔꯦꯁꯦ. ꯁꯥꯁꯦ ꯅꯥꯟꯊꯣꯛꯈꯤꯕꯅ ꯍꯥꯟꯅꯤ. ꯑꯃꯨꯛꯇ ꯃꯄꯥ ꯇꯝꯗꯨꯅ ꯍꯥꯟꯅ ꯂꯪꯉꯨꯁꯦ. ꯑꯩ ꯂꯪꯂꯒꯦꯀꯣ. ꯑꯁꯤ ꯍꯥꯏꯗꯨꯅ ꯇꯥ ꯑꯗꯨꯕꯨ ꯃꯈꯨꯠꯇ ꯆꯦꯠꯅ ꯄꯥꯏꯗꯨꯅ ꯅꯥꯄꯤ ꯃꯔꯛ ꯑꯗꯨꯗ ꯃꯃꯤꯠꯅ ꯃꯨꯟꯅ ꯌꯦꯡꯗꯨꯅ ꯇꯥ ꯑꯗꯨ ꯁꯥꯐꯨ ꯀꯟꯅ ꯂꯪꯂꯝꯃꯤ.
Ngasay makhai napi marak aduda sajik hauna chariba sagol laba adu ikhang khangawdana mahaki makok aduda machin tumlaba tana nakan nama phaudoraktuna linglammi. Sagol laba adu amuk phawba khongma nangdana leimaida haithakirami. Nupa amana hai, "Itaw, sa pankre. Aina langba ta aduna sada pankre. Sa se tukre." "Sangsilo dudi. Ado itaw, sa se aikhoi ni tangkhai yenagadabani ko." "Kari haiba? Sa se tangkhai yenasi haiba. Madudi karaidagi yadoiba? Aina hatpa natra. Aina hatlaga tangkhai yenaba haibadumadi sunga yaroi. Nangi saruk khara pini." "Madu hekta yabrane? Ai natro nangonda mafam asida lei haina takibada. Mafam asi tamna aina nangmu purokpa natro. Mafam asida sa lei haibadi aisu hana khangina. Kayada mabuk phatribani yenguni. Phai phai. Lamok oiramagi mahutta haudong oiramlabadi phani. Haudong oiramo." "Haudong oiramo kaina. Haijamasu sari. Hai, chinyung asidabu karaidagi haudong none?" "Khangde. Adu oirasu oiramlabadi phani. Amukta hana yengkhigese." Asi haiduna chenselli aduga napi marum aduda thaijinduna yengi. "Hojikta aigi tana pankhiba sadubu karomna sakre?" Mamit aduna hanni yengluba matamda lamoke mahutta sagol laba amana taduna lairibadu oina uri. Sidi sagonina. Aina hojikta tana langkhibaduba sagon asida oiraba jatlane. Sagol asigi makokta yungliba ta asidi aigi tanina. "Itaw, sidi sagolni. Kamai tawriba? Narak asida lengkhibada lamok oiramdraba. Kamdawbano itaw?" "Aisu khangdreda. Sagon oina hatlaba." "Aduni, nangna aingonda yamna piningdabagini kalaktum pili. Masi pumba nangna natro? Nangna lamokni haiduna narak asida aibu talanghanba natra? Hojik sagol oiramese. Mara leijadraba sagol ase makoksida tana yungduna sirenese. Is, aingondagi hekta tainabiga tawnuko. Nanga wangangnaba ngamjaponte. Ai tasasahoragi." Asi haiduna mamai leiduna chatkirami. Leihoriba nupa aduna lawi. "Ai, itaw, nang mungai khone. Sagol asibasi kamai tawse haibano? Adum chakranese. Kamai tawni sidi?" Mamit aduna siduna taduna leiriba sagon aduda amuk yengi. "Nungdi nungaiteda. Hoida, sirabanina kari upay lei. Masigi sagol asibasu aina karamna puni. Adum siraga leijahorosano. Aisu chatlage." Asi haiduna mahaksu mafam adudagi chatkirami. Somdana sagon amom aduna ahawpa sajik adubu mabuk thana charami. Mabuk thalaklabada mamaidu leithoraki. "Aigi puroibadubu karomda leikrabajano? Makhon mawag amata tade. Mahaktubo." Asi haiduna yenglami. "Leitini sidade. Mahakpu ngasai mafam aswaida napi chage haina haikhibadaine. Aduga karai tana chakhrabajano? Ho tabiribro? Nangmu karaida leibage? Ho tabiribro? Aina kauribasibu tabidrabo?" "As, amata hek khumlakteda. Karaida leikrabajano?" Nabi marak aduda khara sangsilaga thirami. Mahakise aibu laknage haiduna keku lotliba soidana oigani. Lotlo. Aina koithi thiduna keku phongi. Makong adu tapna thangjinduna napi marum aduda sangsilli mami aduna leimai makhada hanna yengtharuba matamdadi mapuroibagi asiba hakchang aduna leimaida angangba I thoktuna lairibadubu urami. Madubu ubada mahaki thamoi adudi swai laukhre. Sagon amomdu mapuroibagi asiba hakchang adubu yengduna kablai. "Karino tawriba mataw asibo se namit panglo. Aina kauribase amukta khumo. Se amukta haugatlo. Aibu thadoktuna mafam kaidano nangna chatlibadubo. Aibu thadoktuna chatkhiba yaroye. Aigi nakta halakhuo." "Oh, he taibang miyoiba nakhoi ese onthongna minungsi leiteda ko. Aigi ipuroiba asina nakhoigi dafamda kayamuk yamna lankraduna asuk tamthina ipuroibabu hatlibano. Ai yamna pende. Ai pende. Ho pamuba aigi nakta
Nang amukta halakho. Sagon amomdi mamittagi mapi sinthaduna kapjarami. Marai aduna mapuroibagi asiba hakchang aduda lei. Mahakna amuk makha taduna asumna hai. Nangna chakhrabadi aise lukhrabi haibado oi horagani. Ai lukhrabi oiba ngamloye. Ho pamuba aibu nungsidrabro nangbo. Aigi nak asida amukta halakho. Makoina wafam asibu khangkhrabadi aidi kari oigani. Ai yamna waye. Tengthaba yaba tengthajarami adubu mapuroiba sagon adudi adumak sikre. Mahakna mapuroibagi hakchang adubu thadoktuna mahaki makon tamna kapna laklammi. Ai yam pendi. Nakhoi minungsi yaumandi. Mahak yaudana ai karamna hingani. Aigi punsi ase lukhrabi haibado oireko. Ai pendi. Asumna kapna lakpana mahaki makon adu yorakli. Ukha amagi manakta sangsinduna tuminna leptuna mahak lairami. Mafam adwaida leiba sagon matay manawsing adubu ubada mahak hena kapningba haibado oirami. Mamittagi mapisin thaduna mabukningda khalli. He nongdamba karigino aigi laibak asibu asu yamna thina tambiriba. Ipuroiba mahak yaudana aibu karamna hingani. Ai mahakpu yamna nungsi. Mahaka setna kainabagi maichak ase ai khang mangamdiye. Imit asina uriba sagon matay manaw kaya asibu uraga aina karamna yengduna laiba ngamgani. Ay yamna pendi. He taibang mi nakoy yamna phatti. Nakoy na aigi thamoibu yamna wahalle. Asumna ahing aduma haujinkirami mathangi numitni. Sago lukhrabi adu ukha aduda leptuna adum leirami. Machinjak sabas amata chatlamde. Sagon amom amana changlatuna asumna hangi. Hoi ta, nangna ukha sida ungduna asum leptuna lairibasibu karigino. Nati, nangbu kari tawbu yaurabagi. Sago lukhrabi na asumna khummi. Ita, aigi laibakse yamna thiri. Aigi thamoy ase yamna wari. Ado, kari tawbu yaurabagi haiba. Se, aingonda mayek sengna mukta hayo. Wafam asibu aina karamna ichin asida panduna hairasigi. Ay haiba ngamlo. Nangi matawase ay sumchingnarakli. Ngarang ahing sunang mafam asida ungduna asumaklay. Napuroibasu layba ude. Ita, napuroibadi. Mahakpu karadi sakhibagi. Sagola sige wafam asida sago lukhrabi adu hena kapthoraklammi. Ita, aibu kari hayu haibano. Hayu nise, napuroibido karadi chakhibagi. Nati, mabu sikrabo. Ha, siba haiba. Ita, ngarangi numit aduda ma ay sajik chaba chaminaki. Aina mafam amada sajik chay. Aduga mahakna atopa mafam amada sajik chay. Aina sajik chaba loiraba matam aduda chatlasi haiduna ipuroibabu thiruba matamdadi. Napi marak aduda makokta taana yungduna imayam ama thoktuna siduna taduna leiramki. Ita, aigi ipuroibado sikre. Aiba thadoktuna mahak chatkre. Kari haiba makokta taana yungduna nangi napuroibado sikre haiba. Oh, onthona nungaiteda. Ita, pawase nangna ngarang na hayu yadabro. Adugi oireko. Ngarang ahing chupa ma nangna thanta ungduna asum leibadi. Ita, ay am wari. Ay khang mangamdre. Se, tapna amuk talayo. Nangi wafam ase makoy sagol atay kayna takrabadi nang musoydana tinangang nabirani. Aise, haujikti lukhrabi haibado oire. Aise, sagol lukhrabi ne, sagol lukhrabi. Haujik, ayna tawgadabasibu karino. Ita, nang dumanya haikino. Se, kapado hana mukta pathako. Sagol atay na takrabadi nang musoydana noknabirani.
ꯑꯋꯥꯕ ꯄꯨꯝꯕꯁꯦ ꯈꯥꯡꯗꯨꯅ ꯑꯩ ꯀꯔꯝꯅ ꯇꯨꯃꯤꯟꯅ ꯂꯩꯒꯅꯤ? ꯑꯩ ꯃꯍꯥꯛ ꯌꯥꯎꯗꯅ ꯍꯤꯡꯕ ꯉꯝꯂꯣꯏꯌꯦ꯫ ꯐꯔꯦꯁꯦ, ꯅꯁꯥꯗꯣ ꯌꯥꯝꯅ ꯋꯥꯅꯁꯨ ꯎꯔꯦ꯫ ꯑꯩꯈꯣꯏ ꯑꯅꯤꯁꯤ ꯈꯔ ꯆꯥꯔꯨꯁꯤ ꯂꯥꯎ꯫ ꯑꯩ ꯆꯥꯅꯤꯡꯗꯦ꯫ ꯑꯩ ꯀꯔꯤꯝꯇ ꯆꯥꯅꯤꯡꯗꯦ꯫ ꯆꯥꯅꯤꯡꯗꯦ ꯍꯥꯏꯕ? ꯐꯔꯦ, ꯅꯪ ꯁꯤꯗ ꯑꯗꯨꯝ ꯂꯩꯔꯝꯃꯨꯀꯣ꯫ ꯑꯩ ꯌꯥꯝ ꯊꯨꯅ ꯂꯥꯛꯀꯦ꯫ ꯑꯁꯤ ꯍꯥꯏꯗꯨꯅ ꯃꯍꯥꯛ ꯊꯣꯛꯈꯤꯔꯝꯃꯤ꯫ ꯑꯁꯨꯝꯅ ꯁꯒꯣꯜ ꯂꯨꯈ꯭ꯔꯥꯕꯤ ꯑꯁꯤꯅ ꯃꯐꯝ ꯑꯁꯤꯗ ꯎꯪꯗꯨꯅ ꯂꯦꯞꯇꯨꯅ ꯂꯩꯔꯛꯄꯁꯤ ꯅꯣꯡꯃ ꯅꯣꯡꯃ ꯍꯧꯖꯤꯟꯈꯤꯔꯝꯃꯤ꯫ ꯃꯄꯨꯔꯣꯏꯕꯒꯤ ꯋꯥꯈꯜ ꯑꯗꯨꯅ ꯃꯔꯝ ꯑꯣꯏꯗꯨꯅ ꯃꯍꯥꯛ ꯌꯥꯝꯅ ꯋꯥꯔꯦ꯫ ꯃꯄꯨꯔꯣꯏꯕꯒꯤ ꯋꯥꯈꯜꯗ ꯂꯥꯏꯃꯟ ꯑꯣꯏꯗꯨꯅ ꯁꯖꯤꯛꯀꯁꯨ ꯑꯃꯠꯇ ꯆꯥꯗ꯭ꯔꯤ꯫ ꯆꯥꯗ꯭ꯔꯕꯅꯤꯅ ꯃꯍꯥꯛꯀꯤ ꯃꯁꯥ ꯑꯗꯨ ꯑꯁꯨꯝ ꯁꯣꯟꯖꯤꯜꯂꯛꯂꯝꯃꯤ꯫ ꯁꯒꯣꯜ ꯑꯃꯣꯝ ꯈꯔꯅ ꯍꯥꯏꯅꯩ, "ꯏꯇꯥ, ꯑꯁꯤꯗ ꯂꯩꯔꯤꯕ ꯁꯒꯣꯜ ꯑꯃꯣꯝ ꯑꯁꯦ ꯃꯍꯥꯛꯅ ꯃꯐꯝ ꯑꯁꯤꯗ ꯂꯦꯡꯗꯅ ꯂꯩꯔꯛꯂꯤꯕꯁꯦ ꯅꯨꯃꯤꯠ ꯃꯁꯤꯡ ꯐꯅ ꯌꯥꯝꯁꯤꯜꯂꯛꯂꯤꯕꯣ? ꯃꯊ꯭ꯋꯥꯏꯁꯨ ꯌꯥꯝ ꯅꯨꯡꯉꯥꯏꯇꯅ ꯎꯏ꯫ ꯅꯠꯇꯦ, ꯃꯥꯒꯤꯁꯤꯕꯨ ꯀꯔꯤ ꯇꯧꯕ ꯌꯥꯎꯔꯕꯖꯥꯠꯅꯣ?" "ꯏꯇꯥ, ꯑꯩꯅ ꯄꯥꯎ ꯑꯃ ꯇꯥꯕꯗꯗꯤ ꯃꯍꯥꯛꯀꯤ ꯃꯄꯨꯔꯣꯏꯕ ꯁꯒꯣꯜ ꯑꯗꯣ ꯁꯤꯈ꯭ꯔꯦ ꯍꯥꯏꯕ꯭ꯔꯥ ꯀꯩꯅꯣꯝꯃ ꯍꯥꯏꯒꯨꯝ ꯇꯧꯏꯅꯦ." "ꯍꯥ? ꯃꯍꯥꯛꯀꯤ ꯃꯄꯨꯔꯣꯏꯕꯗꯣ ꯁꯤꯈ꯭ꯔꯦ ꯍꯥꯏꯕ?" "ꯑꯗꯨꯝꯅꯗꯤ ꯍꯥꯏꯅꯩ, ꯆꯞ ꯆꯥꯅꯗꯤ ꯈꯪꯗꯦ." "ꯍꯣꯏꯅꯦ ꯏꯇꯥ, ꯍꯥꯟꯅꯗꯤ ꯎꯈꯥ ꯑꯁꯤꯗ ꯃꯈꯣꯏ ꯃꯇꯩ ꯃꯅꯥꯎ ꯑꯅꯤꯗ ꯂꯩꯕꯅꯤ꯫ ꯑꯗꯨꯕꯨ ꯍꯟꯗꯛ ꯅꯨꯃꯤꯠ ꯈꯔꯅꯤ ꯑꯁꯤꯗꯗꯤ ꯃꯄꯨꯔꯣꯏꯕ ꯁꯒꯣꯜ ꯑꯗꯣ ꯂꯩꯕ ꯎꯗꯦ꯫ ꯅꯪꯅ ꯍꯥꯏꯒꯨꯝꯗꯅ ꯃꯍꯥꯛꯀꯤ ꯃꯄꯨꯔꯣꯏꯕꯗꯣ ꯁꯣꯏꯗꯅ ꯁꯤꯔꯝꯕ ꯇꯥꯏ꯫ ꯃꯅꯥꯛꯇ ꯆꯪꯁꯤꯜꯂꯒ ꯍꯦꯛꯇ ꯍꯪꯂꯨꯁꯤ ꯍꯥꯏꯕ꯭ꯔꯣ?" "ꯑꯩꯗꯤ ꯇꯜꯂꯤ꯫ ꯃꯄꯨꯔꯣꯏꯕ ꯁꯤꯈ꯭ꯔꯕꯗꯤ ꯃꯍꯥꯛ ꯑꯁꯦ ꯂꯨꯈ꯭ꯔꯥꯕꯤ ꯍꯥꯏꯕꯗꯨ ꯑꯣꯏꯔꯕꯅꯤ꯫ ꯃꯍꯥꯛ ꯑꯁꯦ ꯁꯒꯣꯜ ꯂꯨꯈ꯭ꯔꯥꯕꯤꯅꯤ꯫ ꯑꯗꯨ ꯑꯣꯏꯔꯕꯁꯨ ꯁꯤꯕ ꯁꯤꯗꯕ ꯍꯥꯏꯕꯗꯨꯃꯗꯤ ꯆꯞ ꯆꯥꯅ ꯈꯪꯕꯗꯤ ꯅꯠꯇ꯭ꯔꯤꯗꯅ." "ꯈꯪꯗꯦ. ꯁꯒꯣꯜ ꯂꯨꯈ꯭ꯔꯥꯕꯤꯒꯤ ꯃꯅꯥꯛꯇ ꯆꯪꯕ ꯑꯩꯗꯤ ꯉꯝꯂꯣꯏ꯫ ꯅꯈꯣꯏ ꯆꯪꯒꯦ ꯍꯥꯏꯔꯒꯅ ꯅꯈꯣꯏ ꯑꯗꯨꯝ ꯆꯪꯖꯔꯨꯆꯣ." "ꯍꯣꯏꯗ, ꯑꯩꯈꯣꯏꯁꯨ ꯆꯪꯂꯔꯣꯏꯒꯦ." ꯁꯒꯣꯜ ꯑꯃꯣꯝ ꯑꯃꯅ ꯑꯃꯨꯛ ꯑꯁꯨꯝꯅ ꯍꯥꯏꯔꯛꯏ, "ꯏꯇꯥ, ꯑꯁꯤꯒꯤ ꯁꯒꯣꯜ ꯂꯨꯈ꯭ꯔꯥꯕꯤꯁꯦ ꯌꯦꯡꯉꯨꯅꯦ, ꯃꯄꯨꯔꯣꯏꯕ ꯀꯥꯏꯅꯕꯒꯤ ꯃꯊ꯭ꯋꯥꯏ ꯅꯨꯡꯉꯥꯏꯇ꯭ꯔꯤꯕ ꯃꯥꯜꯂꯤ, ꯎꯪꯗꯨꯅꯀ ꯂꯩꯔꯤꯌꯦ." "ꯅꯣꯛꯅꯤꯡꯗ꯭ꯔ ꯌꯦꯡꯉꯨꯅꯤ ꯃꯇꯧ ꯑꯁꯦ, ꯑꯩꯗꯤ ꯌꯥꯝꯅ ꯅꯣꯛꯅꯤꯡꯉꯤꯗ꯫ ꯃꯐꯝ ꯑꯁꯤꯗ ꯃꯍꯥꯛꯀꯨꯝꯕ ꯁꯒꯣꯜ ꯊꯝꯕ ꯍꯧꯅꯗꯦ꯫ ꯑꯩꯗꯤ ꯃꯁꯛ ꯑꯁꯦ ꯁꯨꯡꯍꯦꯛ ꯌꯦꯡꯖꯅꯤꯡꯗꯦ." "ꯍꯩ, ꯋꯥꯗꯣ ꯇꯞꯅ ꯉꯥꯡꯉꯨꯅꯤ ꯅꯪꯕꯣ, ꯃꯍꯥꯛ ꯇꯥꯈꯤꯕ ꯇꯥꯔꯦ." "ꯇꯥꯅꯤꯡꯂꯒ ꯇꯥꯖꯁꯅꯤ, ꯑꯁꯦꯡꯕ ꯍꯥꯏꯕꯕꯨ ꯑꯁꯤꯕꯨ ꯀꯩꯗꯧꯏ ꯍꯥꯏꯕꯒꯦ?" ꯑꯁꯨꯝꯅ ꯃꯈꯣꯏꯁꯤꯡ ꯑꯗꯨꯅ ꯁꯒꯣꯜ ꯂꯨꯈ꯭ꯔꯥꯕꯤ ꯑꯗꯨꯕꯨ ꯌꯦꯡꯗꯨꯅ ꯋꯥ ꯅꯣꯛꯅꯔꯝꯃꯤ꯫ ꯁꯒꯣꯜꯁꯤꯡ ꯑꯗꯨꯅ ꯇꯧꯔꯤꯕ ꯃꯇꯧꯁꯤꯡ ꯑꯗꯨꯕꯨ ꯁꯒꯣꯜ ꯂꯨꯈ꯭ꯔꯥꯕꯤ ꯑꯗꯨꯅ ꯂꯣꯏꯅ ꯌꯦꯡꯉꯤ, ꯂꯣꯏꯅ ꯈꯪꯉꯤ꯫ ꯑꯗꯨꯕꯨ ꯃꯍꯥꯛ ꯀꯔꯤꯁꯨ ꯇꯧꯕ ꯉꯝꯖꯗꯦ꯫ ꯃꯃꯤꯠꯇꯒꯤ ꯃꯄꯤ ꯆꯤꯟꯊꯗꯨꯅ ꯑꯁꯨꯝꯅ ꯀꯞꯆꯩ, "ꯇꯣꯜꯂꯤꯗꯀꯣ, ꯑꯩꯒꯤ ꯃꯄꯣꯛ ꯑꯁꯦ ꯑꯁꯨꯛ ꯌꯥꯝꯅ ꯇꯣꯟꯕ꯫ ꯑꯩꯕꯨ ꯁꯒꯣꯜ ꯂꯨꯈ꯭ꯔꯥꯕꯤꯅꯤ ꯍꯥꯏꯗꯨꯅ ꯃꯈꯣꯏ ꯃꯌꯥꯝꯅ ꯑꯩꯕꯨꯁꯨ ꯌꯥꯝ ꯊꯤꯅ ꯍꯟꯊꯅ ꯌꯦꯡꯕꯤꯕ꯫ ꯅꯈꯣꯏꯗꯤ ꯁꯤꯕ ꯅꯥꯏꯔꯣꯏꯗ꯭ꯔꯣ? ꯀꯔꯤꯒꯤꯅꯣ ꯃꯤꯒꯤ ꯑꯋꯥꯕꯗ ꯅꯈꯣꯏꯅ ꯅꯣꯛꯂꯤꯕ? ꯃꯤꯒꯤ ꯑꯋꯥꯕꯗ ꯅꯨꯡꯉꯥꯏꯔꯤꯕ ꯅꯈꯣꯏꯒꯤꯁꯨ ꯅꯣꯡꯃꯗꯤ ꯑꯋꯥꯕꯒꯤ ꯃꯇꯝ ꯍꯥꯏꯕꯗꯣ ꯁꯣꯏꯗꯅ ꯂꯥꯛꯈꯤꯅꯤꯀꯣ꯫ ꯉꯁꯤ ꯑꯩꯅ ꯋꯥꯔꯤꯕꯁꯦ ꯃꯇꯝ ꯑꯗꯨꯗ ꯅꯈꯣꯏꯁꯨ ꯁꯣꯏꯗꯅ ꯈꯪꯂꯛꯀꯅꯤ꯫ ꯃꯁꯤꯕꯨ ꯑꯩꯒꯤ ꯏꯔꯥꯜꯂꯣ?" ꯑꯁꯤ ꯍꯥꯏꯗꯨꯅ ꯀꯞꯆꯩ꯫ ꯇꯟꯖꯥ ꯑꯗꯨꯗ ꯃꯍꯥꯛꯀ ꯃꯇꯥ ꯁꯥꯟꯅꯕꯤ ꯁꯒꯣꯜ ꯑꯃꯣꯝ ꯑꯗꯨ ꯆꯪꯂꯛꯏ꯫ ꯃꯍꯥꯛꯅ ꯍꯥꯏ, "ꯏꯇꯥ, ꯅꯪꯕꯨ ꯑꯃꯨꯛ ꯀꯞꯂꯕ꯭ꯔꯣ? ꯀꯔꯤꯒꯤꯅꯣ? ꯅꯪꯅ ꯅꯨꯃꯤꯠ ꯈꯨꯗꯤꯡꯒꯤ ꯀꯞꯇꯨꯅ ꯑꯁꯨꯝ ꯂꯩꯔꯤꯕꯁꯤꯕꯣ? ꯅꯁꯥ ꯑꯗꯨꯁꯨ ꯆꯥꯗ ꯊꯛꯇꯕꯅ ꯐꯅ ꯌꯥꯝ ꯁꯣꯛꯆꯤꯜꯂꯤ꯫ ꯑꯁꯨꯝꯅ ꯂꯩꯕꯅ ꯌꯥꯔꯣꯏꯌꯦ." "ꯏꯇꯥ, ꯑꯩ ꯍꯤꯡꯅꯤꯡꯗ꯭ꯔꯦ꯫ ꯇꯁꯦꯡꯅ ꯑꯩ ꯁꯤꯅꯤꯡꯂꯦ꯫ ꯏꯄꯨꯔꯣꯏꯕ ꯌꯥꯎꯗꯅ ꯑꯩ ꯍꯤꯡꯕ ꯉꯝꯂꯣꯏ꯫ ꯃꯁꯤ ꯄꯨꯝꯕꯁꯤꯒꯤ ꯃꯊꯛꯇ ꯍꯧꯖꯤꯛꯅ ꯃꯈꯣꯏ ꯃꯌꯥꯝꯅ ꯑꯩꯕꯨ ꯁꯒꯣꯜ ꯂꯨꯈ꯭ꯔꯥꯕꯤꯅꯤ ꯍꯥꯏꯗꯨꯅ ꯂꯛꯅꯕꯤꯔꯤ꯫ ꯑꯩ ꯀꯔꯝꯅ ꯃꯩꯆꯥꯛ ꯑꯁꯦ ꯈꯥꯡꯗꯨꯅ ꯂꯩꯕ ꯉꯝꯒꯅꯤ?" "ꯀꯔꯤ ꯍꯥꯏꯕ? ꯃꯈꯣꯏꯁꯤꯡꯅ ꯏꯇꯥꯕꯨ ꯁꯒꯣꯜ ꯂꯨꯈ꯭ꯔꯥꯕꯤꯅꯤ ꯍꯥꯏꯗꯨꯅ ꯂꯛꯅꯔꯤꯕ? ꯃꯈꯣꯏ ꯈꯪꯉꯣꯏꯗ꯭ꯔꯗꯣ ꯑꯩ ꯇꯧꯒꯦ." "ꯃꯈꯣꯏꯒ ꯃꯥꯟꯅꯔꯨꯅꯨ ꯏꯇꯥ꯫ ꯃꯈꯣꯏꯒꯤ ꯃꯇꯧ ꯑꯁꯦ ꯎꯔꯒ ꯑꯩꯒꯤ ꯊꯃꯣꯏ ꯑꯁꯦ ꯄꯨꯕ ꯉꯝꯗ꯭ꯔꯦ꯫ ꯑꯁꯨꯛ ꯋꯥꯔꯤꯉꯩ ꯆꯩꯔꯛ ꯑꯁꯤꯗ ꯃꯈꯣꯏꯅ ꯑꯩꯒꯤ ꯏꯐꯝꯗ ꯍꯦꯟꯅ ꯆꯩꯅꯥ ꯍꯥꯞꯄꯤꯔꯦ꯫ ꯏꯇꯥ, ꯑꯩ ꯃꯐꯝ ꯑꯁꯦ ꯊꯥꯗꯣꯛꯇꯨꯅ ꯑꯇꯣꯞꯄ ꯃꯐꯝ ꯑꯃꯗ ꯆꯠꯆꯈ꯭ꯔꯒꯦ꯫ ꯃꯈꯣꯏ ꯀꯅꯥꯝꯇꯅ ꯎꯔꯣꯏꯗꯕ ꯃꯐꯝ ꯑꯃꯗ ꯆꯠꯇꯨꯅ ꯄꯨꯟꯁꯤ ꯑꯁꯦ ꯏꯪꯅ ꯂꯩꯖꯔꯨꯔꯒꯦ." "ꯅꯪꯅ ꯍꯥꯏꯔꯤꯕꯗꯨꯕꯨ ꯀꯔꯤꯅꯣ ꯏꯇꯥ? ꯅꯪꯅ ꯀꯔꯤꯒꯤ ꯃꯐꯝ ꯑꯁꯦ ꯊꯥꯗꯣꯛꯇꯨꯅ ꯆꯠꯀꯅꯤ? ꯃꯐꯝ ꯑꯁꯦ ꯅꯪꯒꯤ ꯅꯀꯣꯟꯅꯤ꯫ ꯃꯐꯝ ꯑꯁꯤꯕꯨ ꯊꯥꯗꯣꯛꯇꯨꯅ ꯆꯠꯈꯤꯕꯁꯦ ꯅꯪ ꯈꯛ ꯌꯥꯔꯣꯏ꯫ ꯑꯩ ꯇꯧꯒꯦ ꯃꯈꯣꯏꯕꯨ." "ꯃꯁꯤ ꯅꯠꯇꯅ
ꯑꯩꯒꯤ ꯄꯨꯛꯅꯤꯡ ꯋꯥꯈꯜꯕꯨ ꯏꯪꯍꯟꯕ ꯉꯝꯕ ꯂꯝꯕꯤ ꯑꯃꯠꯇ ꯂꯩꯇ꯭ꯔꯦ꯫ ꯏꯇꯥ, ꯅꯪ ꯑꯩꯕꯨ ꯁꯥꯎꯔꯅꯨ, ꯑꯩ ꯆꯠꯈ꯭ꯔꯒꯦ꯫ ꯀꯔꯤ ꯋꯥꯅꯣ ꯏꯇꯥ? ꯅꯪ ꯍꯧꯖꯤꯛ ꯅꯁꯥ ꯅꯍꯥ ꯌꯥꯝꯅ ꯑꯣꯏꯔꯤ꯫ ꯀꯔꯤꯒꯤ ꯅꯪꯅ ꯂꯨꯈ꯭ꯔꯥꯁꯤꯡꯅ ꯆꯟꯗꯨꯅ ꯅꯄꯨꯟꯁꯤꯗꯣ ꯑꯗꯨꯛ ꯋꯥꯅ ꯂꯩꯔꯨꯒꯅꯤ? ꯁꯦ, ꯑꯇꯣꯞꯄ ꯁꯒꯣꯜ ꯄꯥꯈꯪ ꯑꯃꯗ ꯌꯨꯝ ꯀꯣꯛ ꯄꯥꯟꯊꯣꯛꯂꯒ ꯂꯣꯏꯔꯦ꯫ ꯑꯗꯨꯝꯅ ꯇꯧꯔꯕꯗꯤ ꯅꯪꯉꯣꯟꯗ ꯂꯩꯔꯤꯕ ꯑꯋꯥꯕ ꯄꯨꯝꯕꯗꯣ ꯑꯃꯠꯇ ꯂꯩꯔꯔꯣꯏ, ꯂꯣꯏꯅ ꯐꯈ꯭ꯔꯒꯅꯤ꯫ ꯀꯔꯤ? ꯑꯩꯕꯨ ꯑꯃꯨꯛ ꯁꯒꯣꯜ ꯄꯥꯈꯪ ꯑꯃꯗ ꯂꯨꯍꯣꯡꯕ ꯍꯥꯏꯕ? ꯏꯇꯥ, ꯅꯪꯅ ꯍꯥꯏꯕꯗꯨꯕꯨ ꯀꯔꯤꯅꯣ? ꯅꯪꯕꯨ ꯉꯥꯎꯔꯕꯣ? ꯃꯁꯤ ꯅꯠꯇꯕ ꯅꯪꯒꯤ ꯋꯥꯔꯕ ꯄꯨꯟꯁꯤ ꯑꯗꯨꯕꯨ ꯀꯟꯕ ꯉꯝꯒꯗꯕ ꯂꯝꯕꯤ ꯑꯃꯠꯇ ꯂꯩꯇ꯭ꯔꯦ꯫ ꯅꯪꯅꯕꯨ ꯍꯣꯏ ꯍꯥꯏꯔꯕꯗꯤ ꯁꯒꯣꯜ ꯄꯥꯈꯪ ꯑꯗꯨꯃꯗꯤ ꯑꯩꯅ ꯍꯦꯛꯇ ꯊꯤꯒꯦ꯫ ꯁꯦ, ꯅꯪ ꯌꯥꯔꯣ? ꯑꯩ ꯉꯝꯂꯣꯏ꯫ ꯑꯩ ꯑꯁꯦ ꯌꯨꯝꯅꯥꯛ ꯁꯥꯒꯩ ꯑꯃꯗ ꯇꯤꯜꯂꯕꯤꯅꯤ꯫ ꯃꯣꯡꯐꯝ ꯑꯅꯤ ꯁꯨꯕ ꯑꯩ ꯈꯛ ꯉꯝꯂꯣꯏ꯫ ꯑꯩꯒꯤ ꯂꯩꯈꯤꯗ꯭ꯔꯕ ꯏꯄꯨꯔꯣꯏꯕ ꯑꯗꯨꯕꯨ ꯌꯥꯝ ꯅꯨꯡꯁꯤ꯫ ꯃꯥꯇꯕꯨ ꯅꯤꯡꯖꯗꯨꯅ ꯑꯩꯒꯤ ꯄꯨꯟꯁꯤ ꯑꯁꯦ ꯂꯦꯟꯈ꯭ꯔꯒꯦ꯫ ꯀꯔꯤꯒꯤꯅꯣ? ꯅꯁꯥꯅ ꯅꯁꯥꯕꯨ ꯋꯥꯍꯟꯖꯅꯕ ꯂꯝꯕꯤ ꯊꯤꯔꯤꯕ? ꯃꯁꯤꯅ ꯃꯍꯥꯛꯀꯤ ꯃꯇꯨꯡ ꯏꯟꯗꯨꯅ ꯆꯠꯄ ꯉꯝꯕ ꯑꯣꯏꯖꯈ꯭ꯔꯒꯦ꯫ ꯃꯍꯥꯛ ꯌꯥꯎꯗꯅ ꯃꯤꯀꯨꯞ ꯑꯃꯠꯇ ꯂꯩꯕ ꯉꯝꯗꯕ ꯑꯩꯒꯤ ꯊꯃꯣꯏꯅꯤ꯫ ꯉꯁꯤꯗꯤ ꯊꯃꯣꯏ ꯑꯁꯦ ꯃꯆꯦꯠ ꯇꯥꯅ ꯀꯥꯏꯔꯔꯦ꯫ ꯑꯁꯨꯝꯅ ꯋꯥꯔꯤ ꯀꯌꯥ ꯑꯃ ꯁꯥꯟꯅꯔꯝꯃꯤ꯫ ꯅꯨꯃꯤꯗꯥꯡꯒꯤ ꯃꯇꯝꯅꯤ꯫ ꯃꯐꯝ ꯑꯗꯨꯗ ꯂꯩꯔꯤꯕ ꯁꯒꯣꯜ ꯄꯨꯝꯅꯃꯛꯇꯤ ꯂꯣꯏꯅ ꯇꯨꯝꯅ ꯍꯤꯞꯅꯈ꯭ꯔꯦ꯫ ꯑꯗꯨꯕꯨ ꯁꯒꯣꯜ ꯂꯨꯈ꯭ꯔꯥꯕꯤ ꯃꯍꯥꯛꯇꯤ ꯇꯨꯝꯗ꯭ꯔꯤ꯫ ꯃꯄꯨꯔꯣꯏꯕꯒꯤ ꯋꯥꯈꯜꯗ ꯃꯍꯥꯛ ꯑꯉꯥꯎꯕꯤ ꯑꯃꯒꯨꯝꯅ ꯂꯩꯔꯤ꯫ ꯃꯍꯥꯛꯅ ꯃꯕꯨꯛꯅꯤꯡꯗ ꯈꯜꯂꯤ, ꯑꯩ ꯃꯐꯝ ꯑꯁꯤꯗ ꯑꯁꯨꯝ ꯂꯩꯊꯕ ꯆꯨꯝꯗ꯭ꯔꯦ꯫ ꯃꯐꯝ ꯑꯁꯤꯗ ꯂꯩꯕ ꯁꯒꯣꯜꯁꯤꯡ ꯑꯁꯤꯅ ꯑꯩꯕꯨ ꯁꯒꯣꯜ ꯂꯨꯈ꯭ꯔꯥꯕꯤꯅꯤ ꯍꯥꯏꯗꯨꯅ ꯍꯟꯊꯅ ꯌꯦꯡꯕꯤꯔꯤ꯫ ꯃꯈꯣꯏꯒꯤ ꯈꯨꯔꯕ ꯃꯤꯠꯌꯦꯡ ꯑꯁꯤꯅ ꯑꯩꯕꯨ ꯂꯥꯟꯅ ꯂꯧꯕꯤꯔꯤ꯫ ꯍꯦ ꯁꯒꯣꯜꯁꯥ, ꯅꯈꯣꯏꯁꯨ ꯅꯣꯡꯃꯗꯤ ꯁꯣꯏꯗꯅ ꯁꯤꯒꯅꯤꯀꯣ? ꯅꯈꯣꯏꯕꯨ ꯂꯨꯈ꯭ꯔꯥꯕꯤ ꯍꯥꯏꯕ ꯃꯤꯡꯊꯣꯜ ꯑꯁꯦ ꯁꯨꯡꯐꯪ ꯐꯪꯂꯔꯣꯏꯗ꯭ꯔꯥ? ꯀꯔꯤꯒꯤꯅꯣ ꯅꯈꯣꯏꯅ ꯑꯃꯅ ꯑꯃꯕꯨ ꯍꯟꯊꯅ ꯌꯦꯡꯂꯤꯕ? ꯂꯨꯈ꯭ꯔꯥꯕꯤ ꯑꯩꯁꯨ ꯊꯃꯣꯏ ꯄꯥꯜꯂꯤ꯫ ꯑꯩꯁꯨ ꯍꯤꯡꯅꯤꯡꯕ ꯐꯥꯎꯏ꯫ ꯊꯃꯣꯏꯗ ꯐꯥꯎꯔꯤꯕ ꯃꯩꯆꯥꯛꯁꯤꯡ ꯑꯁꯤꯕꯨ ꯀꯔꯤꯒꯤꯅꯣ ꯅꯈꯣꯏꯅ ꯁꯨꯡꯈꯪ ꯈꯪꯕꯤꯗ꯭ꯔꯤꯕ? ꯑꯃꯅ ꯑꯃꯕꯨ ꯍꯟꯊꯅ ꯌꯦꯡꯕꯁꯦ ꯂꯦꯞꯄꯤꯔꯣꯕ꯫ ꯑꯩ ꯃꯐꯝ ꯑꯁꯤꯗ ꯂꯩꯔꯔꯣꯏ꯫ ꯃꯤꯠꯌꯦꯡ ꯂꯥꯟꯅ ꯌꯦꯡꯕ ꯅꯈꯣꯏꯒꯤ ꯃꯔꯛꯇꯒꯤ ꯑꯩ ꯆꯠꯈ꯭ꯔꯒꯦ꯫ ꯏꯗꯣꯝ ꯏꯊꯟꯇ ꯄꯨꯟꯁꯤ ꯑꯁꯦ ꯃꯐꯝ ꯑꯃꯗ ꯏꯪꯅ ꯆꯤꯛꯅ ꯍꯤꯡꯂꯨꯔꯒꯦ꯫ ꯑꯁꯨꯝꯅ ꯈꯟꯕ ꯌꯥꯕ ꯈꯜꯂꯕ ꯇꯨꯡꯗ ꯁꯒꯣꯜ ꯂꯨꯈ꯭ꯔꯥꯕꯤ ꯑꯗꯨ ꯑꯍꯤꯡꯒꯤ ꯑꯃꯝꯕ ꯃꯔꯛ ꯑꯗꯨꯗ ꯃꯐꯝ ꯑꯗꯨꯗꯒꯤ ꯃꯈꯣꯡ ꯊꯥꯡꯗꯨꯅ ꯊꯣꯔꯛꯂꯝꯃꯤ꯫ ꯃꯈꯣꯡ ꯑꯗꯨꯅ ꯊꯥꯡꯕ ꯄꯨꯕ ꯂꯝꯕꯤ ꯑꯗꯨꯗ ꯃꯍꯥꯛ ꯑꯁꯨꯝ ꯆꯠꯂꯤ꯫ ꯂꯦꯞꯄ ꯀꯧꯕ ꯂꯩꯇꯅ ꯑꯁꯨꯝ ꯆꯠꯂꯝꯃꯤ꯫ ꯑꯁꯨꯝꯅ ꯃꯇꯝꯅ ꯇꯞꯅ ꯇꯞꯅ ꯂꯦꯞꯄ ꯀꯧꯕ ꯂꯩꯇꯅ ꯍꯧꯖꯤꯟꯈꯤꯕꯅ ꯅꯣꯡꯉꯥꯜꯂꯛꯂꯝꯃꯤ꯫ ꯁꯒꯣꯜ ꯂꯨꯈ꯭ꯔꯥꯕꯤꯅ ꯈꯜꯂꯤ, ꯅꯣꯡꯗꯤ ꯉꯥꯜꯂꯦꯁꯦ꯫ ꯑꯩꯅ ꯍꯧꯖꯤꯛ ꯂꯩꯔꯤꯕ ꯃꯐꯝ ꯑꯁꯤꯕꯨ ꯀꯔꯥꯏꯗ ꯑꯣꯏꯔꯕꯖꯥꯠꯅꯣ? ꯑꯩꯅ ꯂꯩꯔꯤꯕ ꯃꯐꯝ ꯑꯁꯤꯗꯤ ꯍꯥꯟꯅ ꯑꯩꯅ ꯑꯃꯨꯛꯇ ꯆꯠꯈꯤꯕ ꯃꯐꯝꯁꯨ ꯅꯠꯇ꯭ꯔꯤ꯫ ꯂꯝꯕꯤ ꯑꯁꯦ ꯀꯪꯍꯥꯎꯅꯔꯤꯅꯤ꯫ ꯑꯩꯕꯨ ꯀꯗꯣꯝꯅ ꯆꯠꯀꯅꯤ? ꯃꯀꯣꯛ ꯑꯗꯨ ꯊꯥꯡꯒꯠꯇꯨꯅ ꯑꯀꯣꯏꯕ ꯑꯗꯨꯗ ꯀꯣꯏꯌꯦꯡ ꯌꯦꯡꯂꯝꯃꯤ꯫ ꯂꯝꯕꯤ ꯑꯁꯦ ꯀꯔꯣꯝꯗ ꯆꯠꯀꯗꯣꯏꯅꯣ ꯈꯪꯗ꯭ꯔꯦ꯫ ꯁꯣꯝꯒꯤ ꯃꯈꯥ ꯊꯪꯕ ꯂꯝꯕꯤ ꯑꯁꯤꯗ ꯑꯣꯏꯅ ꯍꯦꯛꯇ ꯆꯠꯈ꯭ꯔꯒꯦ꯫ ꯑꯁꯤ ꯈꯟꯗꯨꯅ ꯃꯈꯥ ꯊꯪꯕ ꯂꯝꯕꯤ ꯑꯗꯨꯗ ꯇꯞꯅ ꯇꯞꯅ ꯆꯠꯂꯝꯃꯤ꯫ ꯑꯩꯅ ꯀꯔꯤꯁꯨ ꯆꯥꯊꯂꯛꯇ꯭ꯔꯤꯕꯁꯦ ꯅꯨꯃꯤꯠ ꯃꯁꯤꯡ ꯐꯅ ꯌꯥꯝꯂꯤ꯫ ꯆꯥꯗꯕꯅ ꯍꯛꯆꯥꯡ ꯑꯁꯤꯁꯨ ꯐꯅ ꯌꯥꯝꯅ ꯁꯣꯛꯆꯤꯜꯂꯤ꯫ ꯏꯈꯣꯡ ꯑꯁꯦ ꯊꯥꯡꯗꯨꯅ ꯆꯠꯄ ꯐꯥꯎꯕ ꯉꯝꯂꯛꯇ꯭ꯔꯦ꯫ ꯅꯥꯄꯤ ꯍꯧꯕ ꯃꯐꯝ ꯂꯩꯔꯕꯗꯤ ꯈꯔ ꯑꯃꯨꯛꯇ ꯆꯥꯈꯤꯗ꯭ꯔꯕꯗꯤ ꯌꯥꯔꯔꯣꯏ꯫ ꯅꯥꯄꯤ ꯑꯍꯥꯎꯕ ꯍꯧꯕ ꯃꯐꯝꯕꯨ ꯂꯩꯕ꯭ꯔꯥ ꯍꯥꯏꯅ ꯌꯦꯡꯗꯨꯅ ꯑꯁꯨꯝ ꯂꯥꯛꯂꯝꯃꯤ꯫ ꯃꯇꯥꯡ ꯆꯥꯔꯨꯕꯅ ꯅꯥꯄꯤ ꯑꯋꯥꯡ ꯑꯋꯥꯡꯕ ꯃꯌꯥꯝ ꯑꯃꯅ ꯍꯧꯗꯨꯅ ꯂꯩꯔꯤꯕ ꯑꯗꯨꯕꯨ ꯃꯍꯥꯛꯅ ꯎꯔꯝꯃꯤ꯫ ꯃꯗꯨ ꯎꯔꯗꯨꯅ ꯃꯗꯨꯒꯤ ꯃꯅꯥꯛꯇ ꯆꯠꯂꯝꯃꯤ꯫ ꯅꯥꯄꯤ ꯑꯗꯨꯕꯨ ꯆꯤꯛꯇꯨꯅ ꯆꯥꯔꯝꯃꯤ꯫ ꯃꯍꯥꯛꯅ ꯂꯩꯔꯤꯕ ꯃꯐꯝ ꯑꯗꯨꯗ ꯅꯨꯄꯤ ꯑꯃꯒꯤ ꯍꯛꯆꯥꯡꯅ ꯇꯥꯗꯨꯅ ꯂꯩꯔꯤꯕꯗꯨꯕꯨ ꯃꯍꯥꯛꯅ ꯍꯦꯛ ꯎꯔꯝꯃꯤ꯫ ꯅꯨꯄꯤꯅꯤꯅꯦ ꯃꯁꯤꯗꯤ꯫ ꯅꯥꯔꯛ ꯃꯣꯡꯁꯣꯡ ꯑꯁꯤꯗ ꯀꯔꯝ ꯇꯧꯔꯤꯕꯅꯣ ꯃꯁꯤꯕꯣ? ꯃꯐꯝ ꯑꯁꯤꯗ ꯑꯇꯣꯞꯄ ꯃꯤꯗꯤ ꯀꯅꯥ ꯂꯩꯕꯖꯥꯠꯅꯣ? ꯑꯁꯤ ꯍꯥꯏꯗꯨꯅ ꯑꯀꯣꯏꯕ ꯑꯗꯨꯗ ꯑꯃꯨꯛ ꯌꯦꯡꯉꯤ꯫ ꯑꯗꯨꯕꯨ ꯑꯀꯣꯏꯕ ꯃꯐꯝ ꯑꯗꯨꯗꯗꯤ ꯀꯅꯥꯃꯠꯇ ꯂꯩꯕꯗꯤ ꯎꯗ꯭ꯔꯤ꯫ ꯀꯅꯥꯁꯨ ꯂꯩꯇꯦꯅꯦ꯫ ꯅꯨꯄꯤ ꯑꯁꯤꯕꯨ ꯁꯤꯔꯕ꯭ꯔꯥ ꯍꯤꯡꯂꯤꯕ꯭ꯔꯥ? ꯀꯃꯥꯏꯅ ꯇꯧꯅꯤ? ꯑꯩ ꯍꯦꯛꯇ ꯆꯪꯁꯤꯜꯂꯒꯦ꯫ ꯑꯃꯨꯛ ꯃꯁꯥꯗ ꯊꯥꯡ ꯌꯦꯞꯇꯨꯅ ꯂꯩꯔꯝꯂꯕꯗꯤ ꯀꯃꯥꯏ ꯇꯧꯕ? ꯐꯔꯦ, ꯇꯞꯅ ꯆꯪꯁꯤꯟꯗꯨꯅ ꯌꯦꯡꯂꯒꯦ꯫ ꯑꯁꯤ ꯈꯟꯗꯨꯅ ꯁꯒꯣꯜ ꯂꯨꯈ꯭ꯔꯥꯕꯤ ꯑꯗꯨꯅ ꯂꯩꯃꯥꯏꯗ ꯇꯥꯗꯨꯅ ꯂꯩꯔꯤꯕ ꯅꯨꯄꯤ ꯑꯗꯨꯒꯤ ꯃꯅꯥꯛ ꯑꯗꯨꯗ ꯇꯞꯅ ꯆꯪꯁꯤꯜꯂꯝꯃꯤ꯫ ꯑꯗꯨꯒ ꯃꯅꯥꯇꯣꯟ ꯑꯗꯨꯅ ꯁꯨꯠ ꯀꯥꯝꯂꯝꯃꯤ꯫
Matang tanja aduda leimaida taduna leiramliba nupi adu mamit khara pangthorai. Mamit aduna haife yenglubada sagon amana mahaki manak aduda leiramba aduda khangprek khangduna phuk haugatli. Hey, aigi nang asida kari tauribana nang? Chathongni. Sagon aduna mabukningda khali. Masigi nupi ase sibadi sidaba oireko. Kana oiraba jano? Nupi aduna haijay. Aibu matau karamna mafam asida. Nati, mafam asida aina matau karamna leiramliba. Aibu mangla taibangla. Nupi adu masana masabu wakan tajadi mahak asumna wakan tawi. Wakan tauna mahak haugatli. Aduga makong adu thangduna jumring chatli. Sagolu krabi adu sunupi aduna chatliba adugi matungda asum inarami. Nupi aduna mamay amuk onthoraktuna hanna yengi. Sagon aduda yengduna mahak na hai. Hay, karigina nangna aigi tunga sida inarakliba sibo. Lehuro, napanglo tatinjaruro. Kari sagon haywani masibo. Asi haiduna mamay amuk onthoktuna amuk chatli. Sagolu krabi adusu adum inay nupi aduna mahaki wakanda asum na kalai. Sagola sina aigi tungda inarakliba sigi maram soidana leiramgani. Masigi sagola sibu kana oiraba janone. Phari, mahaku puduna mafam amada ay chatlagi. Nupi aduna sagol adu tamna sangsili. Sagongi mamay aduda makut aduna nan thabiduna hairai. Hada langgoy sagol. Taibang mi ay khoigadi naron iron tinadedo. Nang na aigi tunga sida inarakliba sibo. Nati, nang bu aingonda kari hainingbagi. Phari, aigi puna chakrasilaw. Aigi matungda nang ilaw. Nupi aduna sagol adubo lamjing biduna asumpurami khara chatpaga turen majama leirami. Iten turen ni nupi aduna mangda cheliba turen adubo ubada ngarang numidangi thodok amabo mahakna khangningsinlaklami. Oh, aise lukrabi niko. Ipuroiba nga nauna setna khanya krabi lukrabi. Ipuroiba na sikraba matungda aihak lukrabi haibado oiki. Aihak ipamlamdamna halaktuna leiki. Matam aduda leikaigi phattaba miyoising aduna lukrabi aigi achengba tanjatabu ngaiduna leiki lumki. Ngarangi numito aina thabak suba halakpa adugi khajik thengdoki. Mamlaba lambi aduda aihak ithanta mihun ase chongna chatki. Lambi aduda hidak ngauba makhoi nupa mari manga leiramki. Makhoina aibu phanaba hotnakiba. Maduda aini thawai hingnaba haiduna mafam khangduna chenkiba. Masigi turen asibu landuna ai chenki. Adudagi ai napi marak amada wanthakiba. Oh, aigi punsi ase onthokna tolidako. Nupi aduna sagol adubo yengduna amuk hai. Ha daita sagol law turen ase lanthoklasi. Turen ase lanthoklaga makha pangna aikhoi ni chakhrasi. Sidai amada aikhoi ani leirasi. Sagol adu sukari so haida tumina nupi dugi matungda adumak inari. Turen adu malanthokli aduga narak adubo phawduna chatlami. Makhoi ani ni asum chatpa aduda chidai ama khaktada khangpoksang ama leiribadu urami. Khangpoksang ama sida leiredana. Sida oini hekta changnasi. Ita sagon lao. Makhoi ani ni mafam adu tamna sangsili. Khangpoksang aduda mahak leirage haina chap yungna khalami. Ita, ngasidagidi aikhoi ani mafam asida leiresiko. Nangsu aini yengmada napang kainaraba naitom taraba sagon ama oina ui. Aisu ipang kainaraba misak amani. Pukchen phatraba taibang migi marakta leigadabagi saruk. Mafam asida oina aikhoi ani khakta leiresiko ita. Nangi ahaw sajiksu aina mayam ama pizabiganida. Wafam asida sagolu krabi adu harau jerami. Mafam aduda nupi aduga sagolu krabi aduga makhoi ani punna leiminakirami.